ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯣꯔ ꯁ꯭ꯇꯣꯔꯤ ꯑꯁꯤꯒꯤ ꯃꯃꯤꯡ ꯆꯤꯡꯌꯥ ꯑꯗꯨꯗ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯅꯨꯡꯉꯥꯏꯅꯕꯒꯤꯗꯃꯛꯇ ꯁꯦꯝꯖꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯆꯤꯡꯌꯥ ꯑꯗꯨꯗ ꯆꯍꯤ ꯑꯃꯒꯤ ꯅꯣꯡꯖꯨ ꯄꯟꯊꯥꯒꯤ ꯃꯇꯝꯒ ꯑꯣꯏꯕꯒ ꯉꯁꯤꯒꯤ ꯅꯨꯃꯤꯠ ꯑꯁꯤꯗꯤ ꯅꯣꯡꯁꯨ ꯆꯤꯐꯦꯠ ꯇꯥꯔꯝꯃꯤ ꯏꯕꯣꯆꯧꯕ ꯃꯥꯡꯒꯣꯜꯗ ꯈꯥꯎ ꯑꯃ ꯄꯥꯏꯔꯒ ꯊꯣꯔꯛꯂꯤ ꯃꯈꯨꯠꯇ ꯁꯥꯇꯤꯟ ꯑꯃꯨꯕ ꯑꯁꯥꯡꯕ ꯑꯃꯁꯨ ꯄꯥꯏꯔꯤ ꯁꯥꯇꯤꯟ ꯑꯗꯨ ꯈꯟꯗꯣꯛꯂꯒ ꯂꯩꯔꯛꯂꯣꯝꯗ ꯈꯥꯎ ꯑꯗꯨ ꯌꯥꯟꯗꯨꯅ ꯄꯥꯈꯠꯅ ꯑꯐꯤꯡ ꯑꯐꯥꯏ ꯑꯣꯏꯅ ꯍꯥꯊꯨ ꯊꯣꯛꯂꯛꯏ ꯑꯗꯨꯒ ꯃꯆꯤꯟꯗꯁꯨ ꯑꯁꯨꯝꯅ ꯁꯣꯜꯂꯤ ꯉꯁꯤꯒꯤ ꯅꯨꯃꯤꯠꯁꯤꯗ ꯅꯠꯇ꯭ꯔꯗꯤ ꯅꯣꯡꯁꯤꯕꯨ ꯇꯥꯅꯤꯡꯉꯥꯏ ꯃꯇꯝ ꯂꯩꯇ꯭ꯔꯕ ꯖꯥꯠꯂꯅꯦ ꯅꯣꯡꯁꯤꯗ ꯃꯔꯣꯜ ꯑꯃ ꯆꯤꯐꯦꯠ ꯇꯥꯕꯅꯦ ꯑꯩꯅ ꯆꯠꯀꯗꯧꯔꯤꯕ ꯊꯧ ꯑꯁꯤꯒ ꯑꯣꯟꯊꯣꯛꯅ ꯍꯩꯅꯔꯣꯏꯗꯧꯔꯤꯗ ꯑꯁꯨꯝꯅ ꯃꯨꯔꯨꯝ ꯁꯣꯟꯗꯨꯅ ꯃꯈꯣꯏꯒꯤ ꯌꯨꯝꯗꯒꯤ ꯃꯈꯥ ꯄꯥꯡꯅ ꯑꯁꯨꯝ ꯂꯥꯛꯂꯤ ꯏꯕꯣꯆꯧꯕ ꯈꯨꯜ ꯑꯁꯤꯒꯤ ꯑꯣꯏꯅꯗꯤ ꯃꯃꯤꯡ ꯆꯠꯄ ꯑꯐꯥꯎꯕ ꯑꯃꯥꯏꯕ ꯑꯃꯅꯤ ꯃꯍꯥꯛꯅ ꯍꯧꯖꯤꯛ ꯆꯠꯂꯤꯕ ꯑꯁꯤ ꯏꯕꯣꯍꯜ ꯀꯧꯕ ꯅꯨꯄꯥ ꯑꯃꯒꯤ ꯃꯆꯥꯅꯨꯄꯥ ꯑꯃ ꯊꯥ ꯀꯌꯥ ꯋꯥꯈꯜ ꯇꯥꯗꯅ ꯑꯉꯥꯎꯕ ꯑꯃꯒ ꯄꯥꯡꯈꯛ ꯑꯣꯏꯔꯕ ꯑꯃ ꯂꯩ ꯍꯥꯏꯔꯤꯕ ꯑꯉꯥꯎꯕꯒ ꯄꯥꯡꯈꯛ ꯑꯣꯏꯔꯕ ꯅꯨꯄꯥ ꯑꯗꯨ ꯑꯃꯥꯏꯕ ꯏꯕꯣꯆꯧꯅ ꯁꯒꯣꯜꯁꯦꯟ ꯅꯨꯃꯤꯠ ꯈꯨꯗꯤꯡꯒꯤ ꯂꯥꯌꯦꯡ ꯄꯊꯥꯞ ꯆꯠꯊꯔꯝꯃꯤ ꯅꯨꯄꯥ ꯃꯆꯥ ꯑꯁꯤꯅ ꯋꯥꯈꯜ ꯇꯥꯗꯅ ꯂꯩꯔꯤꯕ ꯑꯁꯤ ꯅꯣꯡꯃ ꯃꯃꯥꯟꯅꯕ ꯈꯔꯒ ꯆꯤꯡꯌꯥ ꯑꯃꯗ ꯆꯥꯛ ꯆꯥꯅꯕ ꯆꯠꯂꯨꯕꯗꯒꯤ ꯇꯧꯔꯛꯂꯤꯕꯅꯤ ꯑꯃꯥꯏꯕ ꯏꯕꯣꯆꯧ ꯑꯁꯨꯝ ꯂꯥꯛꯄꯅ ꯍꯧꯖꯤꯛꯇꯤ ꯏꯕꯣꯍꯜꯒꯤ ꯊꯣꯡꯒꯥꯜ ꯑꯗꯨ ꯌꯧꯔꯛꯂꯦ ꯀꯣꯟꯊꯣꯡ ꯑꯗꯨ ꯍꯥꯡꯗꯣꯛꯂꯒ ꯏꯕꯣꯍꯜꯒꯤ ꯌꯨꯝꯂꯣꯝꯗ ꯄꯔꯞ ꯆꯪꯉꯛꯏ ꯑꯗꯨꯒ ꯆꯨꯔꯤ ꯇꯞꯐꯝꯗ ꯂꯦꯞꯂꯒ ꯏꯕꯨꯡꯉꯣ ꯏꯕꯣꯍꯜ ꯅꯈꯣꯏꯕꯨ ꯇꯥꯕ꯭ꯔꯣ ꯑꯁꯨꯝꯅ ꯀꯟꯅ ꯀꯧꯕꯗ ꯏꯃꯨꯡꯗꯒꯤ ꯁꯅꯥꯍꯜꯗꯨ ꯇꯥꯔꯗꯨꯅ ꯄꯔꯞ ꯊꯣꯔꯛꯏ ꯑꯗꯨꯒ ꯑꯁꯨꯝꯅ ꯍꯥꯏꯔꯛꯏ ꯑꯣꯖꯥ ꯃꯥꯏꯕ ꯀꯥꯈꯠꯄꯤꯔꯛꯑꯣ ꯃꯣꯏ ꯕꯥꯁꯨ ꯑꯣꯖꯥ ꯃꯥꯏꯕ ꯂꯥꯛꯑꯅꯤ ꯍꯥꯏꯗꯅ ꯍꯤꯡꯈꯣꯜꯗꯒꯤ ꯇꯥꯏꯔꯦꯟ ꯄꯨꯡꯐꯥꯏ ꯍꯦꯛꯂꯨꯅꯤ ꯍꯥꯏꯗꯅ ꯊꯣꯛꯈꯤꯕꯅꯤ ꯑꯣ ꯌꯥꯏꯗ ꯇꯧꯁꯅꯨ ꯑꯩꯁꯨ ꯉꯁꯤꯗꯤ ꯈꯔ ꯊꯦꯡꯗꯣꯛꯈ꯭ꯔꯦ ꯉꯟꯅ ꯂꯥꯛꯀꯦ ꯇꯧꯕꯁꯦ ꯅꯣꯡꯁꯤꯅ ꯆꯤꯐꯦꯠ ꯇꯥꯕꯁꯤꯗ ꯄꯥꯛ ꯍꯦꯛ ꯂꯥꯛꯄꯗꯨ ꯌꯥꯗ꯭ꯔꯕꯅꯤ ꯑꯗꯨꯕꯨ ꯉꯁꯤꯒꯤ ꯊꯕꯛꯁꯤꯗꯤ ꯁꯣꯏꯕ ꯌꯥꯕ ꯅꯠꯇꯦꯗꯣ ꯑꯗꯨꯅ ꯅꯣꯡꯁꯤ ꯍꯥꯡꯕ ꯉꯥꯏꯔꯗꯤ ꯌꯥꯔꯔꯣꯏ ꯍꯥꯏꯗꯅ ꯁꯥꯇꯤꯟ ꯑꯁꯤꯃ ꯇꯨꯞꯂꯒ ꯆꯠꯂꯒ ꯂꯥꯛꯂꯤꯕꯅꯤ ꯑꯁꯨꯝꯅ ꯍꯥꯏꯅꯔꯤꯉꯩ ꯌꯦꯅꯈꯥꯗꯒꯤ ꯏꯕꯣꯍꯜꯗꯨ ꯇꯥꯏꯔꯦꯟ ꯄꯨꯡꯐꯥꯏ ꯄꯥꯏꯔꯒ ꯄꯔꯞ ꯂꯥꯛꯂꯤ ꯑꯃꯥꯏꯕ ꯏꯕꯣꯆꯧ ꯎꯕꯗ ꯏꯕꯣꯍꯜꯅ ꯑꯣꯖꯥ ꯂꯥꯛꯄꯤꯔꯦꯗꯅ ꯏꯃꯨꯡꯗ ꯆꯪꯁꯤꯜꯂꯁꯦ ꯑꯁ ꯑꯩꯈꯣꯏꯗꯤ ꯏꯕꯨꯡꯉꯣꯁꯤ ꯂꯥꯛꯅꯕꯗ ꯑꯍꯤꯡꯒ ꯑꯝꯇ ꯇꯨꯝꯗ꯭ꯔꯕ ꯄꯣꯠꯅꯤꯗ ꯑꯣꯖꯥ ꯑꯗꯨꯒ ꯑꯣꯖꯥ ꯑꯍꯤꯡ ꯑꯊꯦꯡꯕꯗꯅꯦ ꯑꯩꯈꯣꯏꯒꯤ ꯌꯨꯝꯒꯤ ꯑꯀꯣꯏꯕꯗ ꯃꯤꯅ ꯆꯦꯟꯕꯒꯤ ꯃꯈꯣꯜ ꯇꯥꯏ ꯑꯗꯨꯒ ꯑꯀꯤꯕ ꯃꯈꯣꯜꯁꯨ ꯇꯥꯏ ꯃꯁꯤꯗꯁꯨ ꯅꯠꯇꯅ ꯌꯥꯝꯅ ꯍꯩꯅꯗꯕ ꯅꯨꯄꯤꯒꯤ ꯈꯣꯟꯖꯦꯜꯁꯨ ꯇꯥꯏ ꯃꯁꯤꯕꯨ ꯀꯔꯤꯒꯤꯅꯣ ꯑꯣꯖꯥ ꯑꯃꯥꯏꯕ ꯏꯕꯣꯆꯧꯗꯨ ꯇꯨꯃꯤꯟꯅ ꯉꯥꯏꯍꯥꯛ ꯈꯜꯂꯤ ꯑꯗꯨꯒ ꯍꯥꯏꯔꯛꯏ ꯏꯕꯨꯡꯉꯣ ꯑꯗꯨꯗꯤ ꯅꯈꯣꯏꯒꯤ ꯌꯨꯝꯒꯤ ꯑꯀꯣꯏꯕ ꯑꯁꯤꯗ ꯐꯠꯇ꯭ꯔꯕ ꯀꯅꯥꯒꯨꯝꯕꯤ ꯑꯃꯒꯤ ꯑꯁꯤꯕ ꯊꯋꯥꯏ ꯃꯤꯔꯦꯜ ꯑꯃ ꯂꯩꯔꯦ ꯐꯔꯦꯁꯦ ꯑꯁꯦꯡꯕꯗꯨ ꯈꯪꯅꯅꯕ ꯍꯣꯔꯦꯟ ꯑꯍꯤꯡ ꯂꯥꯏ ꯈꯣꯏꯔꯝꯗꯨꯅ ꯌꯦꯡꯂꯁꯤ ꯃꯁꯤꯗ ꯏꯕꯣꯍꯜꯅ ꯑꯗꯨꯗꯤ ꯑꯣꯖꯥ ꯃꯥꯏꯕ ꯍꯣꯔꯦꯟ ꯅꯨꯡꯗꯥꯡꯁꯤ ꯂꯥꯏꯒꯤ ꯊꯧꯔꯝ ꯑꯃ ꯂꯩꯔꯤꯅꯦ ꯑꯗꯨ ꯑꯩꯈꯣꯏꯒꯤ ꯁꯤꯗ ꯑꯗꯨꯝ ꯇꯧꯒꯗ꯭ꯔꯥ ꯅꯠꯇ꯭ꯔꯒ ꯑꯣꯖꯥꯒꯤ ꯌꯨꯝꯗ ꯇꯧꯒꯗ꯭ꯔꯥ ꯃꯁꯤꯗ ꯑꯃꯥꯏꯕ ꯏꯕꯣꯆꯧꯅ ꯅꯈꯣꯏꯒꯤ ꯌꯨꯝꯒꯤ ꯑꯀꯣꯏꯕꯁꯤꯗ ꯇꯧꯒꯗꯕ ꯊꯧꯔꯝꯅꯤ ꯊꯋꯥꯏ ꯑꯁꯤꯅ ꯂꯩꯔꯤꯕ ꯃꯐꯝ ꯑꯁꯤ ꯅꯪꯒꯤ ꯌꯨꯝꯒꯤ ꯑꯀꯣꯏꯕꯗꯅꯤꯗꯣ ꯃꯁꯤꯗ ꯏꯕꯣꯍꯜꯅ ꯑꯗꯨꯗꯤ ꯑꯣꯖꯥ ꯃꯥꯏꯕ ꯉꯁꯤꯗꯤ ꯑꯩꯈꯣꯏꯗ ꯆꯥꯛ ꯆꯔꯥ ꯑꯃ ꯍꯥꯎꯕ ꯍꯥꯎꯇꯕ ꯆꯥꯃꯤꯟꯅꯔꯁꯤ ꯑꯗꯨꯒ ꯍꯣꯔꯦꯟ ꯅꯨꯡꯗꯥꯡꯗꯨ ꯂꯥꯏꯁꯨ ꯈꯨꯔꯨꯝꯅꯕ ꯇꯧꯔꯁꯤ ꯍꯥꯏꯕꯕꯨ ꯀꯔꯤ ꯀꯥꯏꯒꯦ ꯑꯣꯖꯥꯒꯤ ꯑꯆꯤꯟꯕ ꯊꯕꯛꯀ ꯂꯩꯕ꯭ꯔꯣ ꯃꯁꯤꯗ ꯑꯃꯥꯏꯕ ꯏꯕꯣꯆꯧꯅ ꯍꯣꯏꯗ ꯌꯥꯏꯗ ꯀꯩꯁꯨ ꯀꯥꯏꯗꯦ ꯍꯣꯔꯦꯟ ꯅꯨꯡꯗꯥꯡ ꯂꯥꯏ ꯈꯨꯔꯨꯝꯂꯁꯤ ꯑꯗꯨꯒ ꯑꯁꯦꯡꯕꯗꯨ ꯈꯪꯗꯣꯛꯂꯁꯤ ꯃꯁꯤ ꯍꯥꯏꯔꯒ ꯑꯃꯥꯏꯕ ꯏꯕꯣꯆꯧꯅ ꯏꯕꯣꯍꯜꯅ ꯄꯥꯏꯔꯤꯕ ꯇꯥꯏꯔꯦꯟ ꯄꯨꯡꯐꯥꯏ ꯌꯥꯎꯕ ꯁꯥꯁꯄꯦꯟ ꯑꯗꯨ ꯂꯧꯏ ꯑꯗꯨꯒ ꯐꯃꯨꯡꯗ ꯄꯨꯟꯗꯨꯅ ꯊꯝꯂꯤꯕ ꯏꯕꯣꯍꯜꯒꯤ ꯃꯆꯥꯅꯨꯄꯥ ꯄꯤꯕꯥꯗ ꯏꯁꯤꯡ ꯃꯔꯤꯛ ꯈꯔ ꯈꯤꯛꯆꯜꯂꯤ ꯑꯁꯨꯝꯅ ꯍꯦꯛ ꯈꯤꯛꯆꯟꯕꯒ ꯄꯤꯕꯥ ꯑꯗꯨ ꯅꯨꯄꯥ ꯑꯅꯤꯒꯤ ꯑꯄꯨꯟꯕ ꯈꯣꯟꯖꯦꯜꯗ ꯀꯟꯅ ꯂꯥꯎꯔꯛꯏ ꯑꯗꯨꯒ ꯑꯀꯤꯕ ꯈꯣꯟꯖꯦꯜꯗ ꯑꯁꯨꯝꯅ ꯍꯥꯏꯔꯛꯏ ꯍꯥꯠꯀꯅꯤ ꯅꯈꯣꯏ ꯑꯩꯅ ꯂꯣꯏꯅ ꯍꯥꯠꯀꯅꯤ ꯑꯁꯨꯝꯅ ꯃꯆꯤꯟꯗ ꯌꯥꯝꯅ ꯁꯥꯎꯕ ꯈꯣꯟꯖꯦꯜꯗ ꯁꯣꯜꯂꯤ ꯅꯣꯡꯁꯨ ꯌꯥꯝꯅ ꯀꯟꯅ ꯇꯥꯗ꯭ꯔꯕꯁꯨ ꯈꯔꯗꯤ ꯑꯗꯨꯝ ꯇꯥꯔꯤ ꯑꯗꯨꯕꯨ ꯄꯤꯕꯥꯅ ꯄꯦꯟꯗꯅ ꯊꯃꯣꯏ ꯁꯣꯛꯅ ꯂꯥꯎꯔꯛꯄꯗ ꯅꯣꯡ ꯈꯥꯛꯂꯛꯏ ꯕꯔꯖ ꯇꯥꯕꯒꯨꯝ ꯑꯈꯥꯛ ꯑꯔꯥꯎꯒꯤ ꯈꯣꯟꯖꯦꯜꯁꯨ ꯇꯥꯔꯛꯏ
asumna tawrakpada yum adu tamna nungai nungsit kaya ama humjilai aduga nupi amagi khonjelda aibu amukta kanbiyo haina laubagi khonjel du malangbana humbada yaurakhi khonjel aduna yum adugi akoibadu pungnin nilbagum tawri somdana phamungda punduna thamliba piba adu nanthokadabagi kangthol adu kanna nomduna pullibasing adubu thadatnaba honnarai madu punamak ubada amaiba ibuso masa adu khautak sai masidagi mahakna khutum tasellaga khutum adu machimbal mayada thamlaga tapna lairon ama soli aduga phamung mathakta phrang songduna leiriba bibagi makokta git launa nami amaiba ibusouna makokta namlubada phamungda leiriba biba adu akiba amagi saklonda amaiba ibusouda mamit adu khana yeglai aduga yamna sawbagi mawongda sor sauna holai masida ibusouuna manakta leiriba tairen pungphai yauraba ising hapa suspend adu machimbal mayada thangjinduna lairon khara soli masidagi mamangtong adu hangdoklaga mapanda thori aduga mahakna lairon solaba ising aduda tairen pungphai adu luppaga saithoi masidagi imungda amuk changlai aduga ibu halda hairi ibungo laige thoromasi hojik tawdaba yaroidori horen ahing ngairabati aikoi khudung thiba nangba yaine aduna kaya khudung charoi aduna hojik khoiramnaba tawrasi masida ibohalna hoi oja maiba ado kari posang sangani masida amaiba ibosongna hairi lalaton ama khoiru ahingba usan maira asi thorang tawro tai thoidokpadi sangoi polam sing asi hana langkho atai duna aina thorang torok lage ibohalna hoi oja maiba adudi ai polam singdo thorang torok lage asomna ibohalna polam sing adu sil langba loire masidagi amaiba ibosongna polam singdu pairaga mapanda thori masidagi lalaton adu sumang mayai aduda thamlaga akoiba adu usan maira khara thali aduga lai khurumbada sangadaba hailei duk kendal punamak mafam sana magi mafamda thamle aduga makhoina phamgadoriba mafam adugi akoibada maitan haplaba kambina ikoi koina thamle kambi sing aduda mikru khara haplammi hojikti lai khurumba adu hounanaba sem sarakle mamang khara oirapna amaiba ibo sauna phamli aduga ibo saugi tung oirapna ibo hal amati magi nupi sana hal aduga piba makhoi ahum adu phamli ibo sauna mako khara non tharaga kuba ahum lak khur'i aduga machinda lairon sonba hor'i lairon adu hek sonbaga mafam khangdana akanba nuksit ama silai ibo saubasu masaki laison adu sonba leptri somdana amaiba ibo sauna lairon sonbadagi khara kyan laklamba piba adu laitana leiba ngamsilaktre khanghodana masa adu singthir aduga masa adu longthek thekalai aduga sorasu sauna holai masa adu su maina sakpagi maisa phawbugum ai chae ai sire haina kana lawri tawrakliba mawong aduda ibuhol amadi magi nupi sanahal kibna loire bibadi somda chaina mayam aduna khangba ngamdraduna famlambadagi leimaida leikhom leinang marak aduda tharo onlakhi amaromda makhoina leiriba mafam asi mina senbaki khonjal amadi nupina tengtha nawoibagi khonjal kaya ama tarai asumna akiba chhatra kaya ama tawrakli masida amaiba ibo chawna nakhoi kanamata namit panganu kanna uisinduna leyu haibadagi makhoi loina mamit chejet uisinduna leikhi maramasina mafam adugi akoibada leiriba akiba saktam kaya adu uba phanglamde tanja asida ibo chawbana machinda asumna hairi hai phatraba thawai mirel karisu khangidaba maral leitaba miyoida sathutuna leiriba karigino hojikti ai lakle sathutuna leiraganu nangi apamba du karino hairo asumna hairaga magi manakta leiriba khuiru ahingbagi maira adu lalaton adugi mamangda jungchilli masidagi mahakna leiwa kaya sonduna bibagi masada changliba phatraba thawai mirel adu kouba hori asumna amaiba aduna lairon kaya sonba horakpada leimaida ngasaidagi tharo onduna maisa khangliba piba adu sapting tingduna phuk haugalai aduga mamit adusu akibagi mawongda kro otuna koyeng yengi masidagi amaiba ibo chawpada mamit khana jengai
ꯌꯦꯡꯂꯛꯂꯤꯕ ꯐꯤꯕꯝ ꯑꯗꯨ ꯍꯦꯛ ꯌꯦꯡꯕꯗ ꯑꯀꯤꯕꯒꯤ ꯃꯁꯛꯅꯤ ꯃꯃꯤꯠ ꯑꯗꯨ ꯉꯧꯗꯣꯡꯂꯤꯕꯒꯨꯝ ꯉꯧꯔꯣꯛ ꯉꯧꯅ ꯄꯥꯡꯂꯤ ꯃꯈꯨꯠ ꯃꯁꯥ ꯄꯣꯔ ꯄꯣꯔ ꯊꯦꯛꯂꯤ ꯃꯃꯥꯏ ꯑꯗꯨꯁꯨ ꯏꯆꯦ ꯆꯦꯈꯥꯏꯕꯒꯨꯝ ꯃꯔꯝ ꯃꯔꯝ ꯇꯥꯔꯛꯏ ꯁꯛꯇꯝ ꯑꯗꯨ ꯀꯅꯥꯒꯨꯝꯕ ꯑꯃꯅ ꯎꯕꯗ ꯍꯦꯛꯇ ꯈꯪꯂꯒꯗꯕ ꯃꯇꯧꯅꯤ ꯇꯟꯖꯥ ꯑꯗꯨꯗ ꯁꯅꯥꯍꯟꯗꯨ ꯃꯃꯤꯠ ꯇꯞꯅ ꯄꯥꯡꯊꯣꯔꯛꯂꯒ ꯃꯆꯥꯅꯨꯄꯥꯗ ꯌꯦꯡꯈꯠꯂꯨꯔꯦ ꯃꯆꯥꯅꯨꯄꯥꯒꯤ ꯇꯧꯔꯝꯂꯤꯕ ꯐꯤꯕꯝ ꯑꯗꯨꯗ ꯏꯃꯥ ꯍꯥꯏꯅ ꯑꯃꯨꯛꯇꯪ ꯂꯥꯎꯔꯝꯂꯒ ꯒ꯭ꯌꯥꯟ ꯃꯥꯡꯈ꯭ꯔꯦ ꯁꯅꯥꯍꯟꯅ ꯀꯟꯅ ꯂꯥꯎꯔꯛꯄ ꯑꯗꯨꯗ ꯏꯕꯣꯍꯜꯁꯨ ꯃꯃꯤꯠ ꯄꯥꯡꯊꯣꯔꯛꯇꯨꯅ ꯁꯅꯥꯍꯟꯕꯨ ꯋꯥꯈꯜ ꯇꯥꯔꯛꯅꯕ ꯀꯟꯅ ꯂꯥꯏꯀꯠꯅꯔꯤ ꯁꯣꯝꯗ ꯏꯕꯣꯆꯧ ꯂꯥꯏꯔꯣꯟ ꯁꯣꯟꯕꯗꯤ ꯂꯦꯞꯇꯦ ꯃꯇꯝ ꯑꯁꯤꯗ ꯕꯤꯕꯥ ꯑꯗꯨ ꯑꯃꯥꯏꯕ ꯏꯕꯣꯆꯧꯒꯤ ꯃꯅꯥꯛꯇ ꯄꯔꯞ ꯄꯔꯞ ꯆꯪꯉꯛꯏ ꯑꯗꯨꯒ ꯃꯅꯥꯛ ꯌꯧꯔꯝꯗꯥꯏꯗ ꯋꯥꯈꯜ ꯇꯥꯗꯅ ꯕꯣꯝ ꯂꯥꯎꯅ ꯂꯩꯃꯥꯏꯗ ꯇꯨꯈꯤ ꯕꯤꯕꯥꯒꯤ ꯃꯁꯥꯗꯒꯤ ꯃꯩꯈꯨꯋꯣꯏ ꯀꯔꯤꯋꯣꯏ ꯇꯧꯕ ꯃꯤꯒꯤ ꯃꯑꯣꯡ ꯃꯥꯟꯕ ꯑꯃ ꯄꯥꯏꯊꯣꯔꯛꯏ ꯑꯗꯨꯒ ꯑꯃꯥꯏꯕ ꯏꯕꯣꯆꯧꯕꯒꯤ ꯃꯃꯥꯡꯗ ꯊꯥꯜꯂꯤꯕ ꯈꯣꯏꯔꯨ ꯑꯗꯨꯒꯤ ꯃꯃꯥꯡꯗ ꯂꯦꯞꯇꯨꯅ ꯂꯩ ꯃꯁꯤꯗ ꯏꯕꯣꯆꯧꯕꯅ ꯍꯥꯏꯔꯛꯏ ꯍꯦ ꯊꯋꯥꯏ ꯅꯪꯒꯤ ꯑꯄꯥꯝꯕꯗꯣ ꯀꯔꯤꯅꯣ ꯍꯥꯏꯔꯣ ꯑꯁꯨꯝꯅ ꯍꯪꯂꯨꯕꯗ ꯊꯋꯥꯏ ꯑꯗꯨ ꯊꯃꯣꯏ ꯁꯣꯛꯅ ꯍꯤꯡꯅ ꯍꯤꯡꯅ ꯀꯞꯂꯛꯏ ꯑꯗꯨꯒ ꯃꯥꯒꯤ ꯅꯤꯡꯉꯝꯗꯕꯒꯤ ꯋꯥꯔꯤ ꯀꯌꯥ ꯂꯤꯔꯛꯏ ꯑꯩꯒꯤ ꯏꯃꯤꯡ ꯌꯥꯏꯁꯅꯥ ꯀꯧꯏ ꯑꯩ ꯃꯁꯛ ꯃꯇꯧ ꯆꯪꯈꯣꯟꯕ ꯃꯤꯁꯤꯡꯒꯤ ꯃꯅꯨꯡꯗ ꯑꯃꯅꯤ ꯑꯩꯕꯨ ꯅꯨꯡꯁꯤꯖꯕ ꯄꯥꯝꯖꯕ ꯀꯌꯥ ꯂꯩ ꯃꯌꯥꯝ ꯑꯗꯨꯒꯤ ꯃꯔꯛꯇ ꯑꯩꯕꯨ ꯀꯜꯂꯛꯄ ꯃꯤꯁꯨ ꯌꯥꯎꯗꯕ ꯅꯠꯇꯦ ꯑꯩꯈꯣꯏꯒꯤ ꯌꯨꯝꯒꯤ ꯊꯣꯡꯒꯥꯜꯗ ꯏꯟꯈꯠꯂꯛꯂꯤꯕ ꯅꯨꯄꯥ ꯃꯆꯥ ꯀꯌꯥꯅ ꯑꯩꯕꯨ ꯅꯨꯡꯇꯤꯒꯤ ꯌꯦꯡꯕ ꯂꯥꯛꯏ ꯃꯈꯣꯏꯁꯤꯡ ꯑꯗꯨꯒꯤ ꯃꯔꯛꯇ ꯌꯥꯏꯐꯕ ꯀꯧꯕ ꯃꯁꯛ ꯆꯪꯈꯣꯟꯕ ꯑꯩꯅꯁꯨ ꯈꯣꯏꯗꯥꯖꯕ ꯑꯃ ꯌꯥꯎꯔꯤ ꯑꯗꯨꯕꯨ ꯑꯩ ꯅꯨꯡꯁꯤ ꯅꯨꯡꯉꯣꯜꯒꯤ ꯋꯥꯈꯜ ꯑꯃꯠꯇ ꯃꯇꯝ ꯈꯔꯗꯤ ꯊꯝꯈꯤꯔꯣꯏ ꯈꯟꯗꯨꯅ ꯇꯨꯃꯤꯟꯅ ꯂꯩꯁꯤꯟꯈꯤ ꯅꯣꯡꯃ ꯑꯩꯈꯣꯏ ꯈꯨꯜꯒꯤ ꯄꯨꯈ꯭ꯔꯤ ꯑꯆꯧꯕꯗ ꯏꯇꯣꯝꯇ ꯏꯁꯤꯡ ꯁꯣꯛꯄ ꯂꯥꯛꯏ ꯃꯇꯝꯗꯨꯗ ꯑꯩꯈꯣꯏ ꯈꯨꯜ ꯑꯗꯨꯒꯤ ꯉꯥꯎꯁꯤꯟꯅꯕꯗ ꯃꯌꯥꯝꯅ ꯃꯥꯟꯅꯕꯤꯗ꯭ꯔꯕ ꯈꯟꯗꯣꯛ ꯈꯥꯏꯗꯣꯛꯂꯕ ꯅꯨꯄꯥ ꯈꯔ ꯖ꯭ꯋꯥꯔ ꯁꯥꯟꯅꯗꯨꯅ ꯂꯩꯔꯝꯃꯤ ꯑꯩꯅ ꯏꯁꯤꯡ ꯁꯣꯛꯄ ꯑꯁꯨꯝ ꯆꯪꯁꯤꯟꯕꯗ ꯃꯈꯣꯏ ꯃꯌꯥꯝꯗꯨ ꯀꯔꯤꯅꯣ ꯋꯥꯔꯤ ꯈꯔ ꯁꯥꯟꯅꯩ ꯑꯗꯨꯒ ꯄ꯭ꯔꯦꯝꯅ ꯍꯥꯏꯔꯛꯏ ꯌꯥꯏꯁꯅꯥ ꯏꯁꯤꯡ ꯁꯣꯛꯄ ꯂꯥꯛꯏꯔꯣ ꯏꯁꯤꯡꯗꯨ ꯑꯩ ꯄꯨꯕꯤꯒꯦꯗꯅ ꯋꯥꯍꯩ ꯑꯁꯤ ꯍꯥꯏꯔꯒ ꯀꯔꯦꯝ ꯀꯊꯥꯏꯅꯅ ꯅꯣꯛꯏ ꯑꯗꯨꯒ ꯃꯈꯣꯏꯒꯤ ꯃꯃꯥꯟꯅꯕ ꯃꯉꯥꯜꯅ ꯑꯃꯨꯛ ꯍꯥꯏꯔꯛꯏ ꯍꯣꯏꯅꯦ ꯚꯥꯏ ꯅꯨꯄꯤ ꯍꯥꯏꯁꯤꯗꯤ ꯂꯩꯔꯥꯡꯒꯨꯝꯕꯅꯤ ꯁꯣꯟꯖꯈ꯭ꯔꯕ ꯌꯥꯏꯁꯅꯥ ꯏꯁꯤꯡꯗꯨ ꯑꯩꯈꯣꯏ ꯄꯨꯕꯤꯒꯦ ꯌꯨꯝ ꯐꯥꯎꯕ ꯊꯤꯟꯕꯤꯒꯦꯗꯅ ꯃꯈꯣꯏꯒꯤ ꯃꯑꯣꯡ ꯃꯇꯧ ꯑꯗꯨꯗ ꯑꯩ ꯌꯥꯝꯅ ꯁꯥꯎꯅꯤꯡꯈꯤ ꯑꯩꯅ ꯁꯥꯎꯅ ꯌꯦꯡꯂꯨꯕꯗ ꯃꯈꯣꯏꯒꯤ ꯃꯔꯛꯇꯒꯤ ꯃꯨꯈꯥꯏ ꯉꯝꯕꯅ ꯑꯃꯨꯛ ꯂꯥꯎꯔꯛꯏ ꯍꯥꯏꯁ ꯃꯤꯠꯌꯦꯡꯁꯤ ꯐꯥꯎꯗꯤ ꯏꯁꯥꯒꯁꯤ ꯁꯨꯔꯨ ꯁꯨꯔꯨ ꯇꯨꯝꯗꯧ ꯃꯥꯜꯂꯤꯀꯣ ꯃꯇꯦꯡ ꯄꯥꯡꯕꯤꯒꯦ ꯍꯥꯏꯔꯒ ꯁꯥꯎꯕꯨ ꯁꯥꯎꯕ꯭ꯔꯥ ꯀꯩꯅꯣꯅꯦ ꯃꯁꯤ ꯍꯥꯏꯔꯒ ꯂꯩꯔꯤꯕ ꯃꯈꯣꯏ ꯃꯌꯥꯝ ꯑꯗꯨ ꯑꯩꯉꯣꯟꯗ ꯀꯔꯦꯝꯅꯗꯨꯅ ꯁꯤꯊ ꯁꯤꯊ ꯅꯣꯛꯂꯤ ꯑꯩ ꯏꯁꯤꯡꯗꯨ ꯄꯔ ꯄꯔꯞ ꯁꯣꯛꯂꯒ ꯌꯨꯝꯂꯣꯝꯗ ꯂꯥꯛꯂꯤ ꯃꯗꯨꯗ ꯄ꯭ꯔꯦꯝꯅ ꯑꯃꯨꯛ ꯂꯥꯎꯔꯛꯏ ꯌꯥꯏꯁꯅꯥ ꯅꯪ ꯑꯩꯈꯣꯏ ꯚꯥꯏ ꯄꯥꯝꯍꯩꯕꯅ ꯄꯥꯝꯃꯦ ꯍꯥꯏꯔꯤꯅꯦ ꯑꯗꯣ ꯅꯪ ꯌꯥꯔꯣꯗꯅ ꯀꯣ ꯅꯪꯅꯒ ꯑꯩꯈꯣꯏ ꯚꯥꯏꯁꯤꯗꯒ ꯂꯩꯔꯗꯤ ꯁꯥꯊꯤꯅ ꯅꯨꯡꯉꯥꯏꯖꯣꯏꯖꯥꯠꯅꯤꯍꯦ ꯋꯥꯈꯜ ꯃꯨꯟꯅ ꯈꯟꯖꯧꯍꯦ ꯂꯥꯎꯔꯛꯂꯤꯕ ꯑꯗꯨ ꯑꯩ ꯍꯟꯅ ꯌꯦꯡꯉꯝꯗꯅ ꯌꯨꯝꯂꯣꯝꯗ ꯑꯗꯨꯃꯛ ꯂꯥꯛꯂꯦ ꯃꯁꯤꯗꯒꯤ ꯑꯩ ꯌꯨꯝ ꯌꯧꯗꯨꯅ ꯏꯃꯨꯡꯒꯤ ꯊꯕꯛ ꯍꯣꯠꯅꯕꯗ ꯃꯈꯣꯏꯒ ꯁꯥꯎꯅꯔꯒ ꯂꯥꯛꯄꯗꯨ ꯀꯥꯎꯈ꯭ꯔꯦ ꯃꯁꯤꯒꯤ ꯃꯇꯨꯡ ꯅꯨꯃꯤꯠ ꯇꯥꯗꯨꯅ ꯆꯥꯛ ꯊꯣꯡꯂꯤ ꯏꯃꯥꯁꯨ ꯑꯩꯒꯤ ꯏꯅꯥꯛꯇ ꯐꯝꯂꯤ ꯑꯩꯅ ꯏꯃꯥꯗ ꯋꯥꯐꯝꯁꯤꯡ ꯑꯗꯨ ꯍꯥꯏꯁꯤꯔꯥ ꯍꯥꯏꯅ ꯈꯜꯂꯤ ꯑꯗꯨꯕꯨ ꯏꯃꯥꯗꯤ ꯃꯁꯥ ꯉꯝꯗꯗꯨꯅ ꯂꯩꯕꯅꯤꯅ ꯋꯥꯈꯜ ꯐꯠꯇ ꯐꯠꯇꯕ ꯋꯥꯈꯜꯗ ꯈꯟꯖꯤꯟꯈ꯭ꯔꯅꯤ ꯈꯟꯗꯨꯅ ꯍꯥꯏꯗ꯭ꯔꯦ ꯑꯁꯨꯝꯅ ꯆꯥꯛ ꯂꯣꯏꯁꯤꯟꯗꯨꯅ ꯆꯥꯔꯕ ꯃꯇꯨꯡ ꯇꯨꯝꯈꯤ ꯑꯗꯨꯕꯨ ꯑꯩ ꯋꯥꯈꯜ ꯃꯋꯣꯟ ꯃꯋꯣꯟ ꯈꯟꯗꯨꯅ ꯇꯨꯝꯊꯕ ꯄꯥꯛꯅ ꯌꯥꯈꯤꯗꯦ ꯑꯗꯨꯕꯨ ꯀꯥꯏꯅꯊꯪꯗꯗꯤ ꯇꯨꯝꯈꯤ ꯃꯊꯪꯒꯤ ꯅꯣꯡꯉꯥꯟꯕꯗ ꯃꯍꯧꯁꯥꯒꯨꯝ ꯏꯃꯨꯡꯒꯤ ꯊꯕꯛ ꯄꯨꯝꯅꯃꯛ ꯂꯣꯏꯁꯤꯜꯂꯤ ꯑꯁꯨꯝꯅ ꯅꯣꯡꯃꯒꯤ ꯇꯧꯐꯝ ꯊꯣꯛꯄ ꯑꯗꯨ ꯑꯗꯨꯝ ꯇꯧꯈꯤ ꯑꯁꯨꯝꯅ ꯃꯇꯝ ꯈꯔ ꯍꯧꯈ꯭ꯔꯦ ꯅꯣꯡꯃ ꯅꯨꯃꯤꯠ ꯑꯃ ꯑꯩ ꯃꯍꯧꯁꯥꯒꯨꯝ ꯈꯨꯜꯒꯤ ꯄꯨꯈ꯭ꯔꯤꯗ ꯏꯁꯤꯡ ꯁꯣꯛꯄ ꯆꯠꯂꯤ ꯃꯗꯨꯗ ꯄ꯭ꯔꯦꯝꯒꯤ ꯀꯥꯡꯕꯨ ꯑꯗꯨ ꯄꯨꯈ꯭ꯔꯤ ꯃꯄꯥꯟꯗ ꯌꯨ ꯊꯛꯆꯤꯜꯂꯒ ꯂꯩꯔꯝꯈꯤ ꯃꯗꯨ ꯎꯕꯗ ꯑꯩ ꯍꯩꯅꯗ꯭ꯔꯗꯨꯅ ꯌꯨꯝꯗ ꯍꯜꯂꯒꯦ ꯈꯟꯗꯨꯅ ꯌꯨꯝꯂꯣꯝꯗ ꯍꯜꯂꯤ ꯇꯟꯖꯥ ꯑꯗꯨꯗ ꯄꯥꯝꯍꯩꯕꯗꯨ ꯍꯥꯏꯔꯪ ꯍꯥꯏꯔꯪ ꯇꯧꯔꯒ ꯑꯩꯕꯨ ꯉꯥꯏꯈꯣ ꯋꯥ ꯑꯃꯠꯇ ꯍꯥꯏꯒꯦ ꯍꯥꯏꯅ ꯀꯧꯔꯛꯏ ꯑꯗꯨꯕꯨ ꯑꯩ ꯍꯟꯅ ꯌꯦꯡꯗꯅ ꯌꯨꯝꯂꯣꯝꯗ ꯄꯔꯞ ꯄꯔꯞ ꯆꯠꯂꯤ ꯃꯇꯝ ꯑꯗꯨꯗ ꯄꯥꯝꯍꯩꯕꯗꯨ ꯄꯔꯞ ꯄꯔꯞ ꯂꯥꯛꯂꯒ ꯑꯩꯒꯤ ꯏꯃꯥꯡꯗ ꯂꯦꯞꯄꯒ ꯍꯥꯏꯔꯛꯏ ꯌꯥꯏꯁꯅꯥ ꯅꯪ ꯉꯁꯥꯏꯗꯒꯤ ꯑꯩꯅ ꯀꯧꯔꯤꯁꯦ ꯇꯥꯗ꯭ꯔꯣ ꯅꯪꯒꯤꯁꯤ ꯇꯁꯦꯡꯅ ꯇꯥꯗ꯭ꯔꯤꯕ꯭ꯔꯣ ꯅꯠꯇ꯭ꯔꯒꯅ ꯇꯥꯁꯤꯟꯅꯗ꯭ꯔꯤꯕ ꯒꯥꯏꯗꯨꯔꯣ ꯑꯁꯨꯝꯅ ꯍꯥꯏꯔꯒ ꯁꯅꯥꯕꯨꯟꯗꯨ ꯃꯨꯜꯂꯒ ꯂꯩꯃꯥꯏꯗ ꯊꯥꯗꯩ ꯑꯁꯨꯝꯅ ꯍꯦꯛ ꯇꯧꯕꯒ ꯃꯅꯥꯛ ꯑꯗꯨꯋꯥꯏꯗ ꯂꯩꯔꯤꯕ ꯄꯥꯝꯍꯩꯕꯒꯤ ꯃꯃꯥꯟꯅꯕ ꯑꯍꯨꯝ ꯑꯗꯨ ꯄꯔꯞ ꯄꯔꯞ ꯆꯪꯉꯛꯏ ꯑꯗꯨꯒ ꯃꯉꯥꯜꯅ ꯍꯥꯏꯔꯛꯏ ꯌꯥꯏꯁꯅꯥ ꯅꯪꯕꯨ ꯌꯥꯔꯣꯗ ꯑꯩꯈꯣꯏꯒꯤ ꯚꯥꯏ ꯄꯥꯝꯍꯩꯕꯁꯦ ꯌꯥꯝ ꯁꯥꯊꯤꯕꯅꯤꯀꯣ ꯃꯥꯅꯕꯨ ꯄꯥꯝꯈꯤꯕ ꯄꯣꯠꯇꯨꯗꯤ ꯐꯪꯗꯅ ꯈꯛ ꯇꯣꯛꯇꯦ ꯑꯗꯨꯒ ꯑꯃꯔꯣꯝꯗ ꯅꯃꯥ ꯂꯨꯈ꯭ꯔꯥꯕꯤ ꯑꯅꯥꯕꯗꯨꯁꯨ ꯂꯥꯌꯦꯡꯕꯤꯔꯅꯤꯗꯅ
ꯋꯥꯐꯝ ꯑꯗꯨ ꯇꯥꯕꯗ ꯑꯩ ꯁꯥꯎꯅꯤꯡꯃꯟꯈ꯭ꯔꯗꯨꯅ ꯃꯉꯥꯜꯗ ꯈꯨꯄꯥꯛꯅ ꯊꯥꯈꯤ ꯑꯗꯨꯒ ꯃꯐꯝ ꯑꯗꯨꯗ ꯇꯥꯔꯤꯕ ꯁꯅꯥꯕꯨꯜ ꯑꯗꯨ ꯂꯧꯈꯠꯂꯒ ꯌꯨꯝꯂꯣꯝꯗ ꯆꯦꯜꯂꯛꯏ ꯇꯥꯟꯖꯥ ꯑꯗꯨꯗ ꯑꯩꯒꯤ ꯇꯨꯡꯗꯒꯤ ꯁꯥꯐꯨ ꯀꯟꯅ ꯀꯔꯤꯒꯨꯝꯕ ꯑꯃ ꯊꯨꯝꯂꯛꯄꯗꯒꯤ ꯑꯩ ꯒ꯭ꯌꯥꯟ ꯃꯥꯡꯈꯤ ꯑꯩꯅ ꯒ꯭ꯌꯥꯟ ꯍꯦꯛ ꯃꯥꯡꯕꯒ ꯑꯩꯕꯨ ꯆꯤꯡꯌꯥ ꯑꯗꯨꯒꯤ ꯃꯊꯛꯇ ꯑꯩꯕु ꯄꯨꯈꯠꯈꯤ ꯑꯗꯨꯒ ꯃꯈꯣꯏ ꯃꯔꯤꯅ ꯑꯩꯕꯨ ꯃꯅꯤꯡꯇꯝꯅ ꯁꯔꯥꯛ ꯇꯝꯈꯤ ꯑꯩꯅ ꯋꯥꯈꯜ ꯇꯥꯔꯛꯄꯗ ꯃꯈꯣꯏ ꯃꯔꯤꯗꯨ ꯑꯩꯕꯨ ꯃꯨꯟꯅ ꯌꯦꯡꯗꯨꯅ ꯅꯣꯛꯂꯒ ꯂꯩꯔꯝꯃꯤ ꯑꯩ ꯀꯞꯆꯕ ꯅꯠꯇꯅ ꯀꯔꯤꯁꯨ ꯇꯧꯕ ꯉꯝꯈꯤꯗꯦ ꯃꯇꯝ ꯑꯗꯨꯗ ꯄꯥꯝꯍꯩꯕꯅ ꯀꯔꯦꯝꯅꯔꯒ ꯍꯥꯏꯔꯛꯏ ꯌꯥꯏꯁꯅꯥ ꯅꯪꯕꯨ ꯋꯥꯈꯜ ꯇꯥꯔꯕꯣ ꯅꯪꯅ ꯂꯩꯔꯤꯁꯦ ꯂꯩꯔꯩꯕꯥꯛ ꯅꯠꯇꯦꯅꯦ ꯂꯩꯔꯩꯕꯥꯛꯇꯤ ꯉꯥꯏꯍꯥꯛ ꯂꯩꯔꯒ ꯌꯧꯔꯅꯤꯗ ꯃꯁꯤ ꯍꯥꯏꯔꯒ ꯀꯟꯅ ꯀꯟꯅ ꯃꯈꯣꯏꯁꯤꯡ ꯑꯗꯨ ꯅꯣꯛꯏ ꯑꯩꯅ ꯃꯈꯣꯏ ꯃꯔꯤꯗ ꯍꯥꯏꯈꯤ ꯅꯈꯣꯏꯅ ꯑꯩꯕꯨ ꯍꯥꯠꯂꯕꯁꯨ ꯑꯩꯒꯤ ꯊꯋꯥꯏ ꯃꯦꯔꯦꯜ ꯑꯁꯤꯅ ꯅꯈꯣꯏꯅ ꯑꯩꯕꯨ ꯐꯥꯔꯛꯄ ꯄꯨꯈ꯭ꯔꯤ ꯑꯗꯨꯗ ꯅꯈꯣꯏ ꯃꯔꯤꯕꯨ ꯄꯨꯟꯅ ꯍꯥꯠꯀꯅꯤ ꯑꯁꯨꯝꯅ ꯍꯥꯏꯔꯨꯕꯗ ꯃꯨꯈꯥꯏ ꯉꯝꯕꯅ ꯅꯪꯅ ꯇꯧꯅꯤꯡꯕ ꯇꯧꯔꯛꯎ ꯍꯥꯏꯅ ꯂꯥꯎꯔꯛꯑꯒ ꯃꯅꯥꯛꯇ ꯂꯩꯔꯝꯕ ꯎꯇꯨꯞ ꯑꯃꯅ ꯑꯩꯒꯤ ꯂꯨꯈꯝꯗ ꯁꯥꯐꯨ ꯀꯟꯅ ꯊꯣꯝꯂꯛꯏ ꯈꯨꯗꯛ ꯑꯗꯨꯗ ꯑꯩ ꯊꯋꯥꯏꯒ ꯍꯛꯆꯥꯡꯒ ꯈꯥꯏꯅꯈꯤ ꯑꯁꯨꯝꯅ ꯑꯩꯕꯨ ꯃꯤꯅꯨꯡꯁꯤ ꯃꯆꯦꯠ ꯑꯃꯠꯇ ꯌꯥꯎꯗꯅ ꯃꯤꯍꯥꯠ ꯊꯤꯅ ꯍꯥꯠꯈꯤ ꯃꯁꯤꯗꯒꯤ ꯃꯈꯣꯏ ꯃꯌꯨꯝ ꯃꯌꯨꯝꯗ ꯍꯟꯈꯤ ꯂꯩꯀꯥꯏ ꯃꯤꯌꯥꯝꯅ ꯌꯥꯏꯁꯅꯥ ꯃꯥꯡꯈ꯭ꯔꯦ ꯍꯥꯏꯗꯨꯅ ꯀꯣꯏꯊꯤ ꯊꯤꯕ ꯍꯧꯔꯛꯏ ꯃꯔꯛ ꯑꯁꯤꯗ ꯌꯥꯏꯐꯕꯁꯨ ꯌꯥꯎꯔꯤ ꯑꯗꯨꯕꯨ ꯑꯗꯨꯃꯛ ꯊꯤꯕ ꯈꯪꯈꯤꯗꯦ ꯑꯁꯨꯝꯅ ꯍꯞꯇꯥ ꯑꯃ ꯍꯧꯈ꯭ꯔꯦ ꯍꯥꯟꯅꯒꯤ ꯃꯇꯧꯒꯨꯝ ꯄꯥꯝꯍꯩꯕꯒꯤ ꯀꯥꯡꯕꯨ ꯑꯗꯨ ꯄꯨꯈ꯭ꯔꯤ ꯃꯄꯥꯟꯗ ꯖ꯭ꯋꯥꯔ ꯁꯥꯟꯅꯗꯨꯅ ꯂꯩꯔꯤ ꯑꯗꯨꯒ ꯃꯈꯣꯏ ꯌꯨꯁꯨ ꯊꯛꯂꯤ ꯇꯥꯟꯖꯥ ꯑꯁꯤꯗ ꯃꯈꯣꯏꯒꯤ ꯇꯨꯡꯂꯣꯝꯗ ꯂꯩꯔꯤꯕ ꯄꯨꯈ꯭ꯔꯤ ꯑꯗꯨꯗ ꯃꯤ ꯇꯥꯈꯤꯕꯒꯤ ꯈꯣꯟꯖꯦꯜ ꯇꯥꯔꯛꯏ ꯃꯁꯤꯗ ꯃꯈꯣꯏ ꯃꯔꯤ ꯑꯗꯨ ꯈꯪꯄ꯭ꯔꯦꯛ ꯈꯪꯅ ꯄꯨꯈ꯭ꯔꯤ ꯑꯗꯨꯗ ꯌꯦꯡꯊꯣꯔꯛꯏ ꯃꯇꯝ ꯑꯗꯨꯗ ꯄꯨꯈ꯭ꯔꯤ ꯑꯗꯨꯗ ꯃꯤ ꯑꯃ ꯏꯔꯥꯛ ꯁꯟꯗꯨꯅ ꯐ꯭ꯔꯪ ꯐ꯭ꯔꯪ ꯀꯥꯎꯗꯨꯅ ꯂꯩꯔꯝꯃꯤ ꯃꯁꯤꯗ ꯃꯉꯥꯜꯅ ꯚꯥꯏ ꯄ꯭ꯔꯦꯝ ꯅꯪ ꯏꯔꯣꯏꯕ ꯍꯩꯗꯥꯏꯅꯦ ꯑꯝꯇ ꯆꯤꯡꯈꯠꯂꯨꯆꯣ ꯆꯄꯣꯡ ꯆꯕꯥꯡ ꯇꯥꯅꯤꯡꯗꯕꯅ ꯂꯣꯏꯔꯦ ꯏꯔꯣꯏꯕ ꯍꯩꯇ꯭ꯔꯗꯤ ꯀꯩꯗꯧꯕꯒꯤ ꯏꯁꯤꯡꯗ ꯀꯨꯝꯃꯤꯅꯣ ꯈꯪꯗꯦꯅꯦ ꯑꯩꯈꯣꯏꯁꯨ ꯏꯔꯣꯏꯕ ꯍꯩꯇꯗꯅ ꯁꯤꯗ ꯌꯨ ꯊꯛꯂꯒ ꯂꯩꯔꯤꯁꯤꯅꯤ ꯅꯠꯇ꯭ꯔ ꯃꯌꯥꯝ ꯃꯁꯤꯗ ꯃꯈꯣꯏ ꯃꯌꯥꯝꯗꯨ ꯃꯥꯅꯦ ꯆꯨꯝꯃꯦ ꯃꯇꯥꯎ ꯃꯉꯥꯜꯅ ꯍꯥꯏꯁꯦ ꯌꯥꯝ ꯆꯨꯝꯃꯕꯅꯤ ꯑꯥꯏ ꯃꯁꯤ ꯇꯨꯃꯤꯟ ꯂꯩꯈ꯭ꯔꯦꯅꯦ ꯁꯤꯔꯖꯥꯠꯂꯣ ꯑꯦ ꯑꯃꯨꯛ ꯀꯥꯎꯔꯛꯑꯦꯍꯦ ꯆꯠꯂꯣ ꯄ꯭ꯔꯦꯝ ꯑꯝꯇ ꯆꯤꯡꯈꯠꯂꯨꯆꯣ ꯅꯨꯄꯤ ꯑꯣꯏꯔꯝꯃꯗꯤ ꯀꯟꯕꯤꯌꯨ ꯅꯨꯄꯥꯒ ꯑꯣꯏꯔꯝꯃꯒꯅ ꯅꯔꯥꯏꯕꯛꯀꯤꯅꯦ ꯍꯥꯏꯔꯝꯃꯨ ꯆꯣ ꯑꯁꯨꯝꯅ ꯃꯈꯣꯏ ꯅꯣꯛꯇꯨꯅ ꯂꯩꯍꯧꯔꯦ ꯑꯗꯨꯒ ꯄ꯭ꯔꯦꯝꯗꯤ ꯄꯨꯈ꯭ꯔꯤ ꯑꯗꯨꯗ ꯀꯨꯝꯊꯗꯨꯅ ꯏꯔꯥꯛ ꯁꯜꯂꯤꯕ ꯃꯤ ꯑꯗꯨ ꯀꯟꯕ ꯂꯥꯛꯂꯤ ꯃꯇꯝ ꯑꯁꯤꯗ ꯄ꯭ꯔꯦꯝꯒꯤ ꯃꯃꯥꯡꯗ ꯏꯔꯥꯛ ꯁꯜꯂꯝꯕ ꯃꯤꯑꯣꯏ ꯑꯗꯨ ꯃꯃꯥꯏ ꯐꯠ ꯂꯩꯊꯣꯔꯛꯏ ꯃꯤꯁꯛ ꯑꯗꯨ ꯑꯇꯩ ꯀꯅꯥꯁꯨ ꯑꯣꯏꯔꯝꯗ꯭ꯔꯦ ꯌꯥꯏꯁꯅꯥ ꯑꯣꯏꯔꯝꯈꯤ ꯃꯁꯤꯗꯒꯤ ꯌꯥꯏꯁꯅꯥꯅ ꯄ꯭ꯔꯦꯝꯒꯤ ꯁꯌꯦꯡ ꯑꯗꯨ ꯄꯥꯏꯔꯒ ꯏꯁꯤꯡ ꯑꯗꯨꯗ ꯅꯝꯁꯤꯟꯈ꯭ꯔꯦ ꯃꯍꯥꯛꯅ ꯏꯁꯤꯡꯗ ꯍꯦꯛ ꯅꯝꯁꯤꯟꯈꯤꯕꯒ ꯖꯒꯥ ꯑꯗꯨ ꯏꯒꯤ ꯃꯆꯨ ꯑꯣꯜꯂꯛꯏ ꯃꯊꯛꯇ ꯂꯩꯔꯤꯕ ꯃꯈꯣꯏ ꯑꯍꯨꯝꯗꯨꯅ ꯄ꯭ꯔꯦꯝ ꯑꯗꯨ ꯀꯥꯔꯛꯃꯟꯗ꯭ꯔꯦ ꯍꯥꯏꯗꯨꯅ ꯌꯦꯡꯊꯣꯔꯛꯄꯗ ꯄ꯭ꯔꯦꯝ ꯑꯗꯨ ꯏꯁꯤꯡ ꯃꯊꯛ ꯑꯗꯨꯗ ꯑꯁꯤꯕ ꯍꯛꯆꯥꯡ ꯑꯣꯏꯅ ꯇꯥꯎꯔꯒ ꯂꯩꯔꯝꯈꯤ ꯃꯗꯨ ꯎꯕꯗ ꯃꯈꯣꯏ ꯃꯔꯤ ꯑꯗꯨ ꯄꯥꯈꯠꯅꯗꯨꯅ ꯄꯨꯈ꯭ꯔꯤ ꯑꯗꯣꯝꯗ ꯄ꯭ꯔꯞ ꯆꯦꯟꯅꯔꯛꯏ ꯃꯇꯝ ꯑꯗꯨꯗ ꯄꯨꯈ꯭ꯔꯤ ꯑꯗꯨꯒꯤ ꯑꯀꯣꯏꯕ ꯑꯗꯨ ꯑꯃꯨꯕ ꯂꯩꯆꯤꯟꯅ ꯄꯨꯡꯃꯝ ꯃꯝꯁꯤꯟꯈ꯭ꯔꯦ ꯑꯗꯨꯒ ꯑꯀꯟꯕ ꯅꯨꯡꯁꯤꯠ ꯁꯤꯠꯄ ꯍꯧꯔꯛꯏ ꯇꯧꯔꯛꯂꯤꯕ ꯃꯑꯣꯡ ꯑꯗꯨꯗ ꯃꯈꯣꯏ ꯑꯍꯨꯝꯗꯨ ꯄꯥꯈꯠꯄ ꯑꯃꯗꯤ ꯉꯛꯄꯅ ꯂꯣꯏꯔꯦ ꯃꯇꯝ ꯑꯗꯨꯗ ꯄꯨꯈ꯭ꯔꯤ ꯑꯗꯨꯒꯤ ꯑꯀꯣꯏꯕ ꯑꯗꯨꯗ ꯅꯨꯄꯤ ꯑꯃꯅ ꯀꯟꯅ ꯀꯟꯅ ꯅꯣꯛꯂꯒ ꯍꯥꯏꯔꯛꯏ ꯉꯁꯤ ꯅꯈꯣꯏꯒꯤ ꯃꯇꯝ ꯂꯣꯏꯔꯦ ꯅꯈꯣꯏ ꯀꯗꯥꯏꯗ ꯆꯦꯟꯒꯅꯤ ꯋꯥꯍꯩ ꯑꯗꯨ ꯇꯥꯕꯗ ꯃꯈꯣꯏ ꯑꯍꯨꯝ ꯑꯗꯨ ꯀꯤꯕꯅ ꯂꯣꯏꯔꯦ ꯇꯥꯔꯛꯂꯤꯕ ꯈꯣꯟꯖꯦꯜ ꯑꯗꯨ ꯌꯥꯏꯁꯅꯥꯒꯤꯅꯤ ꯍꯥꯏꯕ ꯃꯈꯣꯏꯅ ꯚꯥꯞ ꯇꯥꯔꯦ ꯇꯥꯟꯖꯥ ꯑꯗꯨꯗ ꯄꯨꯈ꯭ꯔꯤ ꯑꯗꯨꯒꯤ ꯃꯌꯥꯏꯗꯒꯤ ꯃꯁꯝ ꯏꯁꯥꯡ ꯁꯥꯡꯅ ꯄꯨꯡꯆꯣꯠ ꯆꯣꯠꯂꯕ ꯌꯥꯏꯁꯅꯥꯒꯤ ꯁꯛꯇꯝ ꯑꯗꯨ ꯐꯥꯎꯒꯠꯂꯛꯂꯒ ꯃꯈꯣꯏ ꯑꯍꯨꯝꯒꯤ ꯃꯅꯥꯛꯇ ꯑꯁꯨꯝ ꯆꯪꯁꯤꯜꯂꯛꯏ ꯃꯈꯣꯏ ꯑꯍꯨꯝ ꯑꯗꯨ ꯄꯨꯈ꯭ꯔꯤ ꯑꯗꯨꯗꯒꯤ ꯆꯦꯟꯈꯤꯅꯕ ꯍꯣꯠꯅꯔꯛꯏ ꯑꯗꯨꯕꯨ ꯆꯦꯟꯕ ꯉꯝꯈꯤꯗꯦ ꯃꯈꯣꯏꯒꯤ ꯃꯈꯣꯡ ꯑꯗꯨ ꯃꯤ ꯑꯃꯅ ꯄꯥꯏꯔꯒ ꯆꯤꯡꯕꯒꯨꯝ ꯄꯨꯈ꯭ꯔꯤ ꯑꯗꯨꯗ ꯇꯞꯅ ꯇꯞꯅ ꯆꯤꯡꯈꯤ ꯃꯁꯤꯗꯒꯤ ꯃꯈꯣꯏ ꯑꯍꯨꯝ ꯑꯗꯨ ꯄꯨꯈ꯭ꯔꯤ ꯑꯗꯨꯗ ꯇꯞꯅ ꯇꯞꯅ ꯑꯁꯨꯝ ꯂꯨꯞꯊꯈ꯭ꯔꯦ ꯃꯈꯣꯏꯅ ꯀꯟꯅ ꯀꯟꯅ ꯃꯈꯣꯏꯕꯨ ꯀꯟꯕꯤꯅꯕ ꯂꯥꯎꯈꯤ ꯑꯗꯨꯕꯨ ꯀꯅꯥꯅꯁꯨ ꯃꯈꯣꯏꯒꯤ ꯃꯈꯣꯜ ꯑꯗꯨ ꯇꯥꯈꯤꯗꯦ ꯃꯈꯣꯏꯅ ꯍꯦꯛ ꯂꯨꯞꯊꯈꯤꯕꯒ ꯄꯨꯈ꯭ꯔꯤ ꯑꯗꯨ ꯏꯅ ꯄꯨꯡꯉꯥꯡ ꯉꯥꯡꯂꯛꯏ ꯊꯧꯗꯣꯛ ꯑꯁꯤꯗꯒꯤ ꯄꯨꯈ꯭ꯔꯤ ꯑꯗꯨ ꯂꯩꯀꯥꯏ ꯃꯤ ꯑꯃꯠꯇ ꯀꯨꯝꯅꯈꯤꯗ꯭ꯔꯦ ꯑꯗꯨꯕꯨ ꯃꯈꯣꯏ ꯃꯔꯤ ꯍꯥꯠꯂꯒ ꯂꯃꯟ ꯈꯨꯝꯂꯕꯁꯨ ꯃꯥꯒꯤ ꯑꯁꯤꯕ ꯃꯁꯥ ꯑꯗꯨꯗꯤ ꯍꯧꯖꯤꯛꯁꯨ ꯆꯤꯡꯌꯥ ꯑꯗꯨꯗ ꯃꯥꯒꯤ ꯃꯊꯧ ꯃꯉꯝ ꯄꯥꯡꯊꯣꯛꯇꯨꯅ ꯂꯩꯔꯤ ꯃꯔꯝ ꯑꯁꯤꯅ ꯌꯥꯏꯁꯅꯥꯒꯤ ꯊꯋꯥꯏ ꯑꯩꯁꯦ ꯃꯐꯝ ꯑꯗꯨꯗ ꯀꯣꯏꯄꯥꯏ ꯄꯥꯏꯗꯨꯅ ꯂꯩꯈꯤ ꯅꯣꯡꯃ ꯄꯤꯕꯥ ꯃꯥꯒꯤ ꯃꯃꯥꯟꯅꯕ ꯈꯔꯒ ꯑꯦꯛꯖꯥꯝ ꯂꯣꯏꯕꯒꯤ ꯆꯥꯛ ꯆꯥꯅꯕ ꯂꯥꯛꯈꯤ ꯅꯨꯃꯤꯠ ꯑꯗꯨꯗ ꯄꯤꯕꯥꯒꯤ ꯃꯁꯥꯗ ꯌꯥꯏꯁꯅꯥꯒꯤ ꯊꯋꯥꯏ ꯑꯁꯦ ꯁꯥꯗꯣꯡꯈꯤꯕꯅꯤ ꯑꯁꯨꯝꯅ ꯑꯃꯥꯏꯕ ꯏꯕꯣꯆꯧꯗ ꯌꯥꯏꯁꯅꯥꯒꯤ ꯊꯋꯥꯏ ꯑꯗꯨꯅ ꯋꯥꯔꯤꯁꯤꯡ ꯑꯗꯨ ꯂꯤꯔꯛꯄꯗ
ngasai makai akan ba nong nungsit kaya tauramba makhoi akoibada aki ba saptra kaya taruklamba sing adu tapna phakre aduga khuiru ahingbagi maira adusu muli chaklambani adubu hojikti thawai aduna asawbu nemtharakpa aduda marik chumna chaklakle masida amaiba ibu sauna sor chawno hondoklaga hairi he thawai mirel ngasi haiba numit asimadi haukrasanu hayenggi numita nangi haksang polang ado aikhoini soiduna haunabi leiwa solaga leiron chankrage aduga nangsu mapu maga laikonda ingna signa laikro amukhana makha tana yum masida laikai asida awaba piranu masida thawai aduna ai amukhana khul laikai asida awaba piraroi aibu amukta mapu magi laikol jobung ngamanaba aigi haksang polang adu loishanbiu asumna hainaduna amaiba iboso amadi thawai ani adu asumna hainaduna amaiba iboso amadi thawai aduga yasannaduna thawai adubu makai phamda halankhre masigi matung amaiba ibosauna ibohalda hairi ibungo hojikti kaisu tawraroi ngasigi onati thawai ado hankhre adubu hayeng nongalaga thau khara tawgadaba leiri asumna hainaraba matung ibohalgi nupi sanahal amadi biba makhoi anibu imungda pusinduna gyan laknaba honari masidagi makhoi ani adu gyan lakle asumna numituma haukhre matangi nonganbada yasnagi asiba masa adu khulleikai mayamna koithi thiki kaina thangda phangbadagi magi haunabi matung inna poloikhi masidagi khul aduda karisu tawkhijai aduga pukri adusu hanagumna mi kumba hongnare jingya adusu mi changba yare asumna khulleikai adu nungai phana panki wari asi matang asida loijare wari asida soikhiba lankhiba wahai wata kaya yaurabasu tabiriba singna pukchal chauna ngapiyu